ꯕꯣꯔꯤꯁ ꯃꯣꯅꯥꯗ ꯑꯃꯨꯛ ꯀꯣꯜ ꯇꯧꯏ꯫ ꯃꯣꯅꯥꯅ, "ꯍꯦꯂꯣ, ꯃꯣꯅꯥ, ꯍꯌꯦꯡ ꯄꯨꯡ 2 ꯇꯥꯕꯗ ꯅꯝꯕꯣꯜ ꯕꯣꯔꯥ ꯍꯣꯇꯦꯜꯗ ꯂꯩꯔꯝꯃꯣ ꯍꯥꯏꯔꯛꯄꯅꯤꯀꯣ꯫" ꯃꯣꯅꯥ ꯅꯣꯛꯃꯤ ꯅꯣꯛꯃꯤ, "ꯍꯣꯏ꯫" ꯑꯁꯨꯝꯅ ꯅꯨꯃꯤꯠ ꯑꯗꯨ ꯍꯧꯈ꯭ꯔꯦ꯫ ꯅꯨꯡꯊꯤꯜꯅꯤ꯫ ꯃꯣꯅꯥ ꯄꯨꯡ ꯌꯦꯡꯉꯤ꯫ 2 ꯇꯥꯔꯝꯕ ꯑꯗꯨꯗ ꯗ꯭ꯔꯦꯁ ꯆꯦꯟꯖ ꯇꯧꯔꯒ ꯃꯈꯣꯏꯅ ꯍꯥꯏꯅꯈꯤꯕ ꯃꯐꯝ ꯑꯗꯨꯗ ꯑꯕꯤꯅꯥꯁꯄꯨ ꯉꯥꯏꯔꯒ ꯂꯩ꯫ ꯉꯥꯏꯍꯥꯛ ꯂꯩꯔꯕ ꯇꯨꯡꯗ ꯑꯕꯤꯅꯥꯁꯁꯨ ꯂꯥꯛꯏ꯫ ꯑꯕꯤꯅꯥꯁꯅ, "ꯀꯌꯥꯝ ꯀꯨꯏꯔꯒꯦ ꯂꯥꯛꯄ?" "ꯉꯥꯏꯍꯥꯛ ꯑꯣꯏꯔꯦ꯫ ꯀꯩ ꯂꯩꯔꯒꯦ ꯅꯪꯅ ꯑꯩ ꯎꯅꯗ ꯌꯥꯗꯦ ꯍꯥꯏꯔꯤꯁꯦ?" "ꯃꯅꯨꯡꯗ ꯆꯪꯉꯒ ꯑꯣꯏꯅ ꯍꯥꯏꯒꯦ꯫" "ꯑꯁꯤꯗ ꯁꯨꯝ ꯍꯥꯏꯔꯛꯑꯣ, ꯑꯩ ꯄꯩꯁꯥꯒ ꯌꯥꯎꯗꯦ ꯑꯆꯥꯄꯣꯠ ꯆꯥꯅꯕ꯫ ꯌꯨꯝꯗꯁꯨ ꯊꯕꯛ ꯈꯔ ꯂꯩꯍꯧꯋꯤ꯫" "ꯅꯪꯒꯤ ꯊꯕꯛꯇꯣ ꯍꯌꯦꯡ ꯇꯧꯕ꯫ ꯉꯁꯤꯗꯤ ꯑꯔꯦꯞꯄ ꯋꯥ ꯑꯃ ꯉꯥꯡꯅꯁꯦ꯫" "ꯅꯪꯒꯤ ꯀꯔꯝꯕ ꯑꯔꯦꯞꯄ ꯋꯥ?" "ꯅꯪ ꯑꯩꯅ ꯋꯥꯕ ꯎꯔꯒ ꯅꯨꯡꯉꯥꯏꯕ꯭ꯔꯥ? ꯅꯨꯃꯤꯠ ꯈꯨꯗꯤꯡꯒꯤ ꯅꯪꯅ ꯀꯣꯜ ꯇꯧꯔꯛꯄ ꯉꯥꯏꯔꯤꯕꯅꯤ꯫ ꯑꯗꯨꯕꯨ ꯅꯪꯗꯤ ꯀꯣꯜꯁꯨ ꯇꯧꯔꯛꯇꯦ, ꯃꯦꯁꯦꯖꯁꯨ ꯊꯥꯔꯛꯇꯦ꯫ ꯑꯩꯅ ꯀꯣꯜ ꯇꯧꯔꯒꯅ ꯄꯥꯏꯕꯤꯔꯛꯇꯕ, ꯃꯦꯁꯦꯖꯁꯨ ꯍꯟꯕꯤꯔꯛꯇꯕ꯫ ꯑꯣꯐ ꯈꯔ ꯍꯥꯏꯔꯛ, ꯕꯤꯖꯤ ꯈꯔ ꯍꯥꯏꯔꯛ꯫ ꯀꯩꯅꯣꯕ ꯅꯪꯅ ꯄꯥꯝꯃꯤꯁꯦ?" "ꯑꯩꯅ ꯄꯥꯝꯃꯤꯁꯦ ꯅꯪꯒ ꯇꯣꯛꯅꯕ꯫" ꯃꯣꯅꯥ ꯊꯃꯣꯏ ꯃꯆꯦꯠ ꯇꯥꯅ ꯀꯥꯏꯈ꯭ꯔꯦ꯫ ꯃꯤꯠꯂꯨꯗꯒꯤ ꯄꯤꯔꯥꯡ ꯁꯤꯟꯊꯔꯗꯨꯅ ꯍꯥꯏꯔꯛꯏ, "ꯅꯪꯒꯤꯗꯣ ꯑꯁꯦꯡꯕꯔꯥ?" ꯑꯕꯤꯅꯥꯁ ꯃꯆꯤꯟ ꯐꯩꯅ ꯅꯣꯛꯂꯒ, "ꯑꯥꯏ, ꯅꯪ ꯑꯩꯅ ꯍꯥꯏꯕꯁꯦ ꯊꯥꯖꯗꯦ, ꯁꯤ ꯅꯠꯇ꯭ꯔꯣ?" ꯑꯁꯤ ꯍꯥꯏꯔꯒ ꯃꯥꯒꯤ ꯐꯣꯟꯗꯨ ꯂꯧꯊꯣꯛꯑꯒ ꯀꯣꯜ ꯇꯧꯏ꯫ ꯅꯨꯄꯤ ꯑꯃꯅ, "ꯍꯦꯂꯣ, ꯗꯥ꯫" "ꯍꯥꯎꯅꯦ, ꯅꯪ ꯀꯥꯏꯗ ꯂꯩꯒꯦ?" "ꯅꯝꯕꯣꯜꯗ ꯂꯩꯌꯦ꯫" ꯇꯥꯟꯖꯥ ꯆꯥꯏ ꯍꯥꯏꯒꯗ꯭ꯔꯥ, ꯃꯈꯣꯏꯒꯤ ꯐꯦꯃꯤꯂꯤꯈꯩ ꯀꯣꯏꯕ ꯂꯥꯛꯄꯗ ꯅꯝꯕꯣꯜ ꯕꯖꯥꯔꯗ ꯃꯥꯔꯀꯦꯇꯤꯡ ꯇꯧꯔꯒ ꯂꯩ꯫ ꯑꯕꯤꯅꯥꯁꯅ, "ꯑꯗꯨꯗꯤ ꯅꯪ ꯅꯝꯕꯣꯜ ꯕꯣꯔꯥ ꯍꯣꯇꯦꯜꯗ ꯌꯥꯝ ꯊꯨꯅ ꯂꯥꯛꯑꯣ꯫" "ꯍꯣꯏ ꯗꯥ꯫" "ꯐꯣꯟ ꯊꯝꯃꯦꯀꯣ꯫" ꯑꯕꯤꯅꯥꯁꯅ ꯑꯃꯨꯛ, "ꯂꯥꯛꯑꯅꯤ꯫ ꯅꯪꯅ ꯑꯩꯅ ꯍꯥꯏꯕ ꯌꯥꯝ ꯊꯥꯖꯗꯥꯏꯅꯦ? ꯉꯥꯏꯍꯥꯛꯀꯤ ꯃꯇꯨꯡꯗ ꯈꯪꯂꯅꯤ꯫" "ꯗꯥ, ꯅꯪ ꯑꯩꯕꯨ ꯅꯨꯡꯁꯤ ꯍꯥꯏꯔꯝꯕꯗꯥꯏ? ꯑꯗꯨꯒ ꯍꯧꯖꯤꯛꯅ ꯑꯩꯕꯨ ꯌꯥꯝ ꯋꯥꯍꯜꯂꯤꯁꯦ ꯀꯩꯒꯤꯅꯣ ꯗꯥ? ꯅꯪ ꯑꯩꯕꯨ ꯅꯨꯡꯁꯤꯗ꯭ꯔꯕꯣ?" ꯑꯩ ꯋꯥ ꯍꯥꯏꯕ ꯂꯣꯏꯗ꯭ꯔꯤꯉꯩꯗ ꯇꯨꯡꯗꯒꯤ ꯅꯨꯄꯤ ꯑꯃꯅ, "ꯗꯥ ꯑꯕꯤꯅꯥꯁ, ꯑꯩ ꯅꯪꯕꯨ ꯊꯃꯣꯏ ꯁꯦꯡꯅ ꯅꯨꯡꯁꯤꯌꯦ꯫" ꯃꯣꯅꯥ ꯑꯃꯗꯤ ꯑꯕꯤꯅꯥꯁ ꯌꯦꯡꯊꯣꯔꯛꯏ꯫ ꯃꯣꯅꯥ ꯃꯆꯤꯟꯗ ꯇꯞꯅ ꯁꯣꯜꯂꯤ, "ꯉꯥꯟꯕꯤ꯫" ꯑꯕꯤꯅꯥꯁꯅ, "ꯌꯦꯡꯉꯣ ꯍꯧꯖꯤꯛꯇꯤ, ꯅꯃꯤꯠꯇꯨ ꯄꯦꯟꯅ꯫" ꯃꯣꯅꯥꯅ, "ꯀꯩꯅꯣ ꯗꯥ, ꯑꯩꯅ ꯉꯁꯤ ꯎꯔꯤꯁꯤꯕꯨ ꯃꯪꯂꯣ ꯇꯥꯏꯕꯪꯂꯣ?" ꯉꯥꯟꯕꯤꯅ, "ꯃꯪ ꯅꯠꯇꯤꯌꯦ, ꯇꯥꯏꯕꯪꯅꯤ꯫ ꯗꯥ, ꯆꯠꯂꯁꯤ ꯂꯥꯎ," ꯍꯥꯏꯔꯒ ꯃꯈꯨꯠꯇꯨ ꯄꯥꯏꯔꯒ ꯆꯤꯡꯏ꯫ ꯑꯕꯤꯅꯥꯁ ꯈꯣꯡꯀꯥꯞ ꯑꯅꯤ ꯑꯍꯨꯝ ꯊꯥꯡꯕ ꯍꯧꯕꯒ, "ꯗꯥ, ꯃꯁꯤꯃꯇꯪꯗꯤ ꯍꯥꯏꯔꯝꯃꯨ, ꯑꯩꯕꯨ ꯅꯨꯡꯁꯤꯗꯦ ꯍꯥꯏꯅ ꯅꯪꯒꯤ ꯆꯤꯟꯕꯥꯜꯗꯨꯅ꯫" ꯑꯕꯤꯅꯥꯁ ꯃꯣꯅꯥꯗ ꯑꯣꯟꯁꯤꯜꯂꯒ, "ꯑꯩ ꯅꯪꯕꯨ ꯅꯨꯡꯁꯤꯗꯦ꯫ ꯅꯍꯥꯟꯈꯩ ꯑꯩꯅ ꯅꯪꯕꯨ ꯅꯨꯡꯁꯤꯕ ꯁꯥꯕꯅꯤ꯫ ꯍꯧꯖꯤꯛꯇꯤ ꯅꯪꯉꯣꯟꯗꯒꯤ ꯍꯦꯟꯕ ꯑꯃ ꯂꯥꯛꯑꯦ꯫ ꯑꯗꯨꯅ ꯏꯕꯥꯅꯤ ꯇꯣꯛꯅꯔꯁꯦ꯫" ꯃꯣꯅꯥꯒꯤ ꯊꯃꯣꯏ ꯃꯆꯦꯠ ꯇꯥꯅ ꯀꯥꯏꯈ꯭ꯔꯦ꯫ ꯉꯥꯟꯕꯤꯅ, "ꯍꯦ ꯅꯨꯄꯤ, ꯅꯃꯥꯏꯗꯣ ꯏꯀꯥꯏꯗ꯭ꯔꯣ? ꯅꯨꯄꯥꯅ ꯄꯥꯝꯕꯤꯗ꯭ꯔꯗꯤ ꯀꯣꯛ ꯆꯠꯈꯤꯕ ꯌꯥꯗ꯭ꯔꯣ?" ꯃꯣꯅꯥꯅ, "ꯐꯔꯦ ꯑꯗꯨꯗꯤ ꯗꯗꯥ, ꯉꯁꯤ ꯑꯩꯅ ꯃꯤꯠꯂꯨꯗꯒꯤ ꯇꯥꯔꯤꯕ ꯄꯤꯔꯥꯡꯁꯦ ꯅꯪꯒꯤ ꯅꯐꯝꯗꯁꯨ ꯁꯣꯏꯗꯅ ꯇꯥꯔꯛꯈꯤꯅꯤ꯫ ꯅꯪꯒꯤ ꯅꯐꯝꯗ ꯑꯃꯨꯛ ꯍꯟꯅ ꯌꯦꯠꯂꯔꯣꯏ꯫ ꯑꯩꯒꯤ ꯁꯛꯇꯝꯁꯨ ꯅꯪꯒꯤ ꯃꯤꯠꯃꯥꯡꯗ ꯑꯃꯨꯛ ꯍꯟꯅ ꯎꯠꯂꯔꯣꯏ꯫ ꯅꯣꯡꯃ ꯅꯠꯇ꯭ꯔꯒ ꯅꯣꯡꯃꯗꯤ ꯅꯪꯒꯤ ꯅꯐꯝꯗꯁꯨ ꯉꯁꯤ ꯑꯩꯅ ꯀꯥꯏꯔꯤꯕ ꯑꯁꯨꯝꯅ ꯅꯪꯒꯤ ꯅꯐꯝꯗꯁꯨ ꯀꯥꯏꯔꯛꯈꯤꯅꯤ ꯍꯥꯏꯕꯁꯤꯃꯇꯪꯗꯤ ꯈꯪꯕꯤꯌꯨꯀꯣ꯫" ꯑꯁꯤ ꯍꯥꯏꯔꯝꯃꯒ ꯃꯍꯥꯛꯀꯤ ꯒꯥꯔꯤꯗꯨ ꯊꯧꯔꯒ ꯆꯠꯈ꯭ꯔꯦ꯫ ꯊꯤꯡꯗꯨꯅ ꯂꯩꯔꯝꯕ ꯑꯕꯤꯅꯥꯁꯀꯤ ꯄꯤ ꯑꯗꯨ ꯃꯅꯤꯡ ꯇꯝꯅ ꯆꯦꯟꯊꯔꯛꯏ꯫ ꯈꯨꯔꯨ ꯈꯨꯗ ꯀꯨꯟꯊꯗꯨꯅ ꯀꯞꯄꯒ, "ꯃꯣꯅꯥ, ꯑꯩꯁꯨ ꯅꯪꯕꯨ ꯅꯨꯡꯁꯤ꯫ ꯑꯩ ꯅꯪꯒ ꯂꯥꯞꯅꯒꯦ ꯍꯥꯏꯅ ꯈꯟꯗꯦ꯫ ꯉꯁꯤ ꯑꯩꯅ ꯅꯪꯒꯤ ꯅꯐꯝꯗ ꯍꯥꯏꯔꯤꯕ ꯃꯌꯥꯝ ꯑꯁꯦ ꯅꯪꯒꯤꯗꯃꯛ ꯈꯜꯂꯒ ꯍꯥꯏꯈꯤꯕꯅꯤ꯫ ꯅꯪꯅ ꯑꯩꯕꯨ ꯋꯥꯔꯧꯋꯦ ꯍꯥꯏꯕꯁꯨ ꯑꯩ ꯈꯪꯉꯤ꯫ ꯅꯪꯅ ꯋꯥꯔꯝꯒꯗꯕꯗꯣ ꯑꯩ ꯈꯪꯗꯕ ꯅꯠꯇꯤꯌꯦ꯫" ꯑꯕꯤꯅꯥꯁ ꯅꯨꯄꯥ ꯑꯃ ꯑꯣꯏꯔꯕꯁꯨ ꯈꯥꯡꯕ ꯉꯝꯗ꯭ꯔꯗꯨꯅ ꯑꯣꯛ ꯈꯣꯡꯒꯩ ꯀꯞꯊꯣꯔꯛꯏ꯫ ꯉꯥꯟꯕꯤꯅ, "ꯗꯥ ꯑꯕꯤꯅꯥꯁ, ꯍꯧꯒꯠꯂꯣ, ꯃꯤ ꯂꯣꯏꯅ ꯌꯦꯡꯅꯔꯛꯑꯦ꯫" ꯑꯕꯤꯅꯥꯁ ꯍꯧꯒꯠꯂꯛꯏ꯫ ꯉꯥꯟꯕꯤꯅ, "ꯆꯠꯂꯁꯦ꯫" "ꯉꯥꯟꯕꯤ, ꯅꯪ ꯑꯩꯕꯨꯗꯤ ꯋꯥꯔꯧꯅꯨꯀꯣ, ꯑꯩ ꯆꯠꯂꯒꯦ꯫" ꯉꯥꯟꯕꯤꯅ ꯉꯥꯎꯍꯧꯔꯣꯏ ꯃꯇꯥꯒꯨꯝ, "ꯑꯦ, ꯗꯥ ꯑꯕꯤꯅꯥꯁ, ꯆꯠꯃꯤꯟꯅꯁꯦ ꯑꯩꯒ꯫" ꯑꯕꯤꯅꯥꯁ ꯃꯃꯤꯠ ꯐꯩꯅ ꯌꯦꯡꯉꯝꯃꯒ ꯆꯠꯈ꯭ꯔꯦ꯫ "ꯗꯥ ꯑꯕꯤꯅꯥꯁ, ꯅꯪꯕꯨ ꯍꯥꯟꯅ ꯅꯨꯡꯁꯤꯖꯔꯝꯕꯅꯦ, ꯑꯗꯨꯕꯨ ꯍꯧꯖꯤꯛꯇꯤ ꯑꯩꯅ ꯅꯪꯕꯨ ꯅꯨꯡꯁꯤꯗ꯭ꯔꯦ꯫ ꯑꯩꯒꯤ ꯇꯥꯃꯣꯕꯨ ꯖꯦꯜꯗ ꯅꯝꯁꯤꯟꯈꯤꯕꯒꯤ ꯑꯩꯅ ꯂꯃꯟ ꯁꯣꯏꯗꯅ ꯁꯤꯡꯈꯤꯅꯤ꯫" ꯑꯁꯨꯝꯅ ꯊꯥ 2-3 ꯍꯧꯈ꯭ꯔꯦ꯫ ꯑꯕꯤꯅꯥꯁ ꯃꯁꯥ ꯁꯣꯜꯂꯦ, ꯍꯧꯒꯠ ꯀꯥꯡꯈꯠꯄ ꯉꯝꯗ꯭ꯔꯦ꯫ ꯅꯣꯡꯃ ꯏꯂꯤꯖꯥ ꯃꯣꯅꯥꯗ ꯀꯣꯜ ꯇꯧꯏ꯫ ꯃꯣꯅꯥ ꯃꯪꯉꯒ ꯂꯩꯔꯝꯕꯗꯨ ꯐꯣꯟꯒꯤ ꯔꯤꯡ ꯂꯥꯛꯄꯗꯨꯗ ꯋꯥꯈꯜ ꯇꯥꯔꯛꯏ꯫ ꯃꯣꯅꯥ ꯃꯈꯣꯟ ꯏꯁꯤ ꯁꯤꯈꯩ ꯍꯥꯏꯔꯛꯏ, "ꯍꯜꯂꯣ꯫" ꯏꯂꯤꯖꯥꯅ, "ꯃꯣꯅꯥ, ꯅꯪ ꯀꯩꯗꯧꯔꯒꯦ? ꯀꯞꯄꯤꯔꯣ?" "ꯏꯂꯤ, ꯑꯩ ꯈꯥꯡꯕ ꯌꯥꯝ ꯋꯥꯔꯦ꯫ ꯑꯩ ꯍꯤꯡꯅꯤꯡꯕꯒ ꯐꯥꯎꯗ꯭ꯔꯦ꯫" "ꯃꯣꯅꯥ, ꯅꯪ ꯀꯩꯗꯧꯔꯒꯦ? ꯍꯥꯏꯔꯣ ꯁꯦꯡꯉꯣ꯫" ꯃꯣꯅꯥ ꯊꯣꯛꯈꯤꯕ ꯊꯧꯗꯣꯛ ꯈꯨꯗꯤꯡꯃꯛ ꯂꯣꯏꯅ ꯇꯝꯃꯤ꯫ "ꯅꯍꯥꯟꯈꯩ ꯑꯩꯉꯣꯟꯗ ꯍꯥꯏꯗ꯭ꯔꯤ ꯀꯩꯒꯤꯅꯣ? ꯐꯩ, ꯑꯩ ꯇꯧꯒꯦ ꯃꯥ꯫" "ꯏꯂꯤ, ꯑꯩ ꯃꯉꯣꯟꯗ ꯌꯦꯠꯂꯔꯣꯏꯒꯦ ꯈꯜꯂꯦ꯫ ꯑꯩꯒꯤ ꯄꯨꯟꯁꯤꯁꯦ ꯑꯁꯨꯝꯅ ꯂꯣꯏꯈ꯭ꯔꯁꯅꯨ꯫" "ꯃꯣꯅꯥ, ꯑꯩ ꯅꯪꯅ ꯋꯥꯕ ꯎꯔꯒ ꯅꯨꯡꯉꯥꯏꯔꯝꯒꯅꯤ ꯈꯟꯕ꯭ꯔꯥ? ꯑꯩ ꯐꯣꯟ ꯊꯝꯃꯒꯦ꯫" "ꯉꯥꯏ꯫" ꯋꯥ ꯍꯥꯏꯕꯒ ꯅꯪꯗꯦ, ꯐꯣꯟ ꯊꯝꯈꯤꯕꯅ ꯍꯥꯜꯂꯦ꯫ ꯏꯂꯤꯖꯥ ꯑꯁꯥꯎꯕꯒ ꯂꯣꯏꯅꯅ ꯕꯣꯔꯤꯁꯇ ꯀꯣꯜ ꯇꯧꯏ꯫ ꯕꯣꯔꯤꯁꯅ, "ꯍꯜꯂꯣ, ꯏꯆꯦꯕꯤ, ꯀꯩ ꯂꯩꯔꯒꯦ? ꯅꯣꯏ ꯅꯄꯥ ꯇꯧꯔꯦ?" "ꯑꯦ, ꯑꯕꯤꯅꯥꯁꯅ ꯇꯧꯔꯤꯁꯦ ꯀꯩꯅꯣ? ꯁꯨꯃꯥꯏꯅ ꯇꯧꯗꯕ ꯑꯣꯏꯔꯗꯤ ꯀꯩꯗꯧꯕꯒꯤ?" ꯋꯥ ꯍꯥꯏꯕ ꯂꯣꯏꯗ꯭ꯔꯤꯉꯩꯗ ꯕꯣꯔꯤꯁꯅ, "ꯀꯩꯅꯣ ꯅꯪ ꯍꯥꯏꯔꯤꯁꯦ?" ꯏꯂꯤꯖꯥ ꯃꯣꯅꯥꯅ ꯉꯁꯥꯏ ꯍꯥꯏꯔꯛꯈꯤꯕ ꯋꯥ ꯈꯨꯗꯤꯡꯃꯛ ꯇꯝꯃꯤ꯫ "ꯑꯩ ꯌꯥꯝ ꯄꯦꯟꯗꯦ꯫ ꯑꯕꯤꯅꯥꯁꯁꯦ ꯁꯨꯃꯥꯏꯅ ꯇꯧꯔꯛꯀꯅꯤ ꯊꯥꯖꯗꯦ꯫" "ꯅꯨꯄꯤ, ꯅꯪ ꯑꯝꯇ ꯁꯥꯎꯈꯤꯅꯨꯀꯣ꯫ ꯑꯩ ꯑꯁꯦꯡꯕꯗꯣ ꯑꯝꯇ ꯈꯪꯗꯣꯔꯛꯈꯤꯒꯦ꯫ ꯑꯩ ꯊꯝꯃꯒꯦ꯫" ꯑꯁꯨꯝꯅ ꯃꯈꯣꯏ ꯑꯅꯤ ꯐꯣꯟ ꯊꯝꯅꯔꯕ ꯇꯨꯡꯗ, ꯃꯃꯥꯟꯅꯕ ꯑꯅꯤꯗꯨꯗ ꯄꯥꯎ ꯄꯤꯔꯗꯨꯅ ꯑꯕꯤꯅꯥꯁ ꯍꯣꯏꯒꯤ ꯌꯨꯝꯗ ꯂꯥꯛꯏ꯫ ꯁꯨꯃꯥꯡꯗ ꯒꯥꯔꯤ ꯈꯥꯝꯂꯒ ꯑꯁꯥꯎꯕ ꯑꯃꯒ ꯂꯣꯏꯅꯅ ꯑꯕꯤꯅꯥꯁꯄꯨ ꯀꯧ ꯀꯧꯗꯅ ꯆꯪꯉꯛꯏ꯫ ꯌꯥꯏꯐꯕ ꯁꯥꯎꯔꯒ ꯈꯣꯟ ꯀꯟꯅ ꯀꯧꯔꯛꯏ, "ꯑꯕꯤ, ꯅꯪ ꯀꯥꯏ ꯂꯩꯒꯦ?" ꯑꯕꯤꯅꯥꯁ ꯇꯥꯔꯗꯨꯅ ꯋꯥ ꯉꯥꯡꯕ ꯉꯝꯕꯣꯏ ꯉꯝꯗꯕꯣꯏ ꯇꯧꯔꯒ, "ꯑꯩ ꯁꯤꯗ ꯂꯩꯌꯦ꯫" ꯃꯈꯣꯏ ꯑꯍꯨꯝ ꯑꯕꯤꯅꯥꯁꯀꯤ ꯔꯨꯝꯒꯤ ꯊꯣꯡꯗꯨ ꯍꯦꯛ ꯍꯥꯡꯗꯣꯛꯄꯒ ꯁꯥꯎꯔꯝꯕ ꯄꯨꯝꯕ ꯃꯥꯡꯈꯤ꯫ ꯃꯤꯠꯂꯨꯗ ꯄꯤꯔꯥꯡ ꯁꯤꯟꯇꯗꯨꯅ ꯑꯕꯤꯅꯥꯁꯇ ꯅꯤꯡꯉꯝꯗꯕ ꯃꯤꯠꯌꯦꯡ ꯑꯃꯒ ꯂꯣꯏꯅꯅ ꯌꯦꯡꯗꯨꯅ ꯂꯩꯈ꯭ꯔꯦ꯫ ꯕꯣꯔꯤꯁ ꯐꯨꯛ ꯍꯧꯒꯠꯂꯒ, "ꯚꯥꯏ, ꯑꯁꯨꯛ ꯌꯥꯝꯅ ꯂꯨꯔꯕ ꯇꯥꯟꯐꯝ ꯑꯁꯤ ꯌꯧꯔ ꯐꯥꯎꯕ ꯅꯍꯥꯟꯈꯩ ꯑꯩꯈꯣꯏꯗ ꯍꯥꯏꯗ꯭ꯔꯤ ꯀꯩꯒꯤꯅꯣ? ꯅꯪ ꯌꯥꯝ ꯐꯠꯇꯦ꯫ ꯃꯔꯨꯞ ꯑꯃ ꯑꯣꯏꯅ ꯑꯩꯈꯣꯏꯗ ꯐꯥꯎꯕ ꯍꯥꯏꯗꯣꯛꯅꯤꯡꯗꯕ ꯅꯪꯗꯤ ꯑꯩꯈꯣꯏꯕꯨ ꯅꯨꯡꯁꯤꯕ ꯅꯠꯇꯦ, ꯃꯄꯥꯟ ꯊꯣꯡꯗ ꯅꯨꯡꯁꯤꯕ ꯁꯥꯕꯅꯤ꯫" ꯑꯕꯤꯅꯥꯁꯅ, "ꯚꯥꯏ, ꯅꯣꯏꯅ ꯁꯥꯎꯔꯤꯗꯣ ꯃꯔꯝ ꯆꯥꯏ꯫ ꯑꯗꯨꯕꯨ ꯑꯩꯅ ꯍꯥꯏꯔꯒ ꯀꯔꯤꯕꯨ ꯀꯥꯟꯅꯅꯤ?" ꯌꯥꯏꯐꯕꯅ, "ꯉꯥꯏꯈꯣ, ꯅꯪꯒ ꯉꯥꯟꯕꯤꯒꯅ ꯀꯃꯥꯏ ꯀꯣꯏꯅꯔꯝꯂꯤꯕ?" ꯑꯕꯤꯅꯥꯁ ꯅꯣꯛꯐꯦꯠ ꯇꯧꯔꯒ, "ꯚꯥꯏ, ꯑꯩ ꯉꯥꯟꯕꯤꯒ ꯀꯣꯏꯅꯕ ꯅꯠꯇꯦ, ꯑꯩꯅ ꯃꯉꯣꯟꯗꯒꯤ ꯃꯇꯦꯡ ꯂꯧꯕꯅꯦ꯫" ꯕꯣꯔꯤꯁꯅ, "ꯀꯔꯝꯕ ꯃꯇꯦꯡꯅꯣ?" ꯑꯕꯤꯅꯥꯁꯅ, "ꯑꯩ ꯑꯁꯦꯡꯕꯗꯣ ꯍꯥꯏꯒꯦ ꯚꯥꯏ꯫ ꯑꯩꯅ ꯍꯣꯁꯄꯤꯇꯥꯜꯗꯒꯤ ꯍꯜꯂꯛꯄꯒꯤ ꯇꯨꯡꯗ ꯑꯩ ꯉꯥꯟꯕꯤꯗ ꯀꯣꯜ ꯇꯧꯋꯦ꯫" ꯉꯥꯟꯕꯤꯅ, "ꯍꯜꯂꯣ, ꯀꯅꯥ? ꯉꯥꯟꯕꯤ ꯅꯠꯇ꯭ꯔꯣ?" "ꯃꯥꯅꯦ, ꯑꯩ ꯑꯕꯤꯅꯥꯁꯅꯦ꯫ ꯉꯥꯟꯕꯤ, ꯑꯩ ꯅꯉꯣꯟꯗꯒꯤ ꯃꯇꯦꯡ ꯑꯝꯇ ꯂꯧꯒꯦ ꯇꯧꯕꯅꯦ꯫" "ꯀꯔꯝꯕ ꯃꯇꯦꯡꯅꯣꯗ ꯑꯕꯤꯅꯥꯁ? ꯑꯩꯅ ꯉꯝꯒꯗꯕ ꯑꯣꯏꯔꯗꯤ ꯑꯩ ꯄꯥꯡꯒꯦ꯫" "ꯅꯪꯅ ꯉꯝꯒꯗꯕ ꯃꯇꯥꯡꯅꯦ ꯑꯩꯅ ꯍꯥꯏꯗꯧꯔꯤꯁꯦ꯫" "ꯑꯗꯨꯗꯤ ꯍꯥꯏꯔꯛꯑꯣ꯫" "ꯃꯣꯅꯥꯒꯤ ꯃꯥꯡꯗ ꯑꯩꯈꯣꯏ ꯑꯅꯤ ꯀꯣꯏꯅꯕ ꯁꯥꯁꯦ꯫" "ꯀꯩꯅꯣꯗ ꯑꯕꯤꯅꯥꯁ, ꯅꯪ ꯍꯥꯏꯔꯤꯗꯨꯕꯣ? ꯃꯗꯨ ꯑꯩ ꯉꯝꯃꯣꯏꯌꯦ꯫ ꯆꯦ ꯃꯣꯅꯥꯅ ꯅꯪꯕꯨ ꯌꯥꯝ ꯅꯨꯡꯁꯤꯖꯕꯅꯦ꯫" ꯉꯥꯟꯕꯤ ꯄꯨꯛꯅꯤꯡꯗꯗꯤ ꯍꯔꯥꯎꯔꯤꯕꯅꯤ, ꯍꯥꯏꯗꯕ ꯌꯥꯗꯕꯒꯤ ꯍꯥꯏꯔꯤꯕꯅꯤ꯫ "ꯑꯩꯁꯨ ꯈꯪꯉꯦ, ꯑꯩꯅꯁꯨ ꯃꯥꯕꯨ ꯊꯃꯣꯏ ꯁꯦꯡꯅ ꯅꯨꯡꯁꯤ꯫ ꯑꯗꯨꯕꯨ ꯑꯩ ꯃꯥꯒꯤꯗꯃꯛ ꯈꯜꯂꯒꯅꯤ ꯑꯩꯅ ꯃꯉꯣꯟꯗꯒꯤ ꯂꯥꯞꯊꯣꯛꯅꯕ ꯁꯤꯜꯂꯤꯕꯁꯦ꯫ ꯑꯩꯁꯦ ꯀꯦꯟꯁꯔ ꯂꯥꯁ ꯁ꯭ꯇꯦꯖꯅꯤ꯫ ꯃꯁꯤꯅ ꯃꯔꯝ ꯑꯣꯏꯔꯒ ꯑꯩ ꯃꯣꯅꯥꯗꯒꯤ ꯂꯥꯞꯊꯣꯛꯀꯦ ꯈꯜꯂꯤꯕꯅꯤ꯫" "ꯑꯗꯨꯗꯤ ꯑꯕꯤꯅꯥꯁ, ꯅꯪꯅ ꯍꯧꯖꯤꯛ ꯄꯥꯝꯃꯤꯁꯦ ꯀꯔꯤꯅꯣ?" ꯑꯩꯅ ꯄꯥꯝꯕꯗꯤ ꯃꯣꯅꯥꯒꯤ ꯃꯥꯡꯗ ꯑꯩꯈꯣꯏ ꯑꯅꯤ ꯀꯣꯏꯅꯕ ꯁꯥꯕ ꯑꯁꯤꯅꯤ꯫ ꯐꯔꯦ, ꯑꯩ ꯅꯪꯅ ꯍꯥꯏꯕꯗꯨ ꯌꯥꯔꯒꯦ꯫ ꯑꯗꯣ ꯑꯩ ꯊꯕꯛ ꯑꯝꯇ ꯇꯧꯔꯨꯈꯤꯒꯦꯀꯣ ꯗꯥ꯫" "ꯍꯣꯏ, ꯍꯣꯏ, ꯇꯧꯖꯔꯨꯔꯣ꯫" ꯕꯣꯔꯤꯁꯅ, "ꯑꯗꯨꯗꯤ ꯅꯍꯥꯟ ꯃꯣꯅꯥꯒ ꯅꯈꯣꯏ ꯑꯅꯤ ꯎꯅꯕꯗ ꯌꯥꯎꯔꯤꯗꯣ ꯅꯪꯅ ꯉꯥꯟꯕꯤꯗ ꯍꯥꯏꯕꯒꯤ ꯑꯣꯏꯔꯦ?" ꯌꯥꯏꯐꯕꯅ, "ꯚꯥꯏ, ꯐꯔꯦꯁꯦ, ꯁꯤꯒꯤ ꯋꯥꯔꯤꯁꯦ ꯇꯣꯛꯑꯁꯦ꯫ ꯑꯩꯈꯣꯏꯁꯨ ꯈꯪꯗꯕꯗꯒꯤ ꯅꯪꯉꯣꯟꯗ ꯈꯔ ꯁꯥꯎꯈ꯭ꯔꯦ꯫ ꯑꯗꯣ ꯏꯃꯥꯒ ꯕꯕꯥꯒꯗꯤ?" "ꯀꯤꯆꯟꯗ ꯂꯩꯔꯝꯅꯤꯌꯦ꯫ ꯑꯗꯣ ꯑꯩ ꯃꯣꯅꯥ ꯌꯥꯝ ꯎꯅꯤꯡꯉꯦ꯫ ꯀꯨꯏꯔꯦ ꯃꯥꯒꯤ ꯃꯁꯛ ꯎꯈꯤꯗꯕ꯫" ꯔꯥꯍꯨꯜꯅ, "ꯚꯥꯏ, ꯑꯩ ꯃꯣꯅꯥꯗꯣ ꯆꯠꯂꯒ ꯂꯧꯔꯨꯒꯦ꯫" ꯑꯕꯤꯅꯥꯁꯅ, "ꯚꯥꯏ, ꯅꯪ ꯃꯣꯅꯥ ꯂꯧꯕ ꯆꯠꯀꯅꯨ꯫" "ꯀꯩꯒꯤꯅꯣ ꯚꯥꯏ?" "ꯚꯥꯏ, ꯑꯩ ꯃꯥꯒꯤ ꯃꯤꯠꯀꯤ ꯄꯤ ꯌꯦꯡꯕ ꯉꯝꯃꯣꯏꯌꯦ꯫" ꯔꯥꯍꯨꯜꯅ, "ꯐꯔꯦꯁꯦ ꯚꯥꯏ, ꯅꯪ ꯉꯥꯏꯍꯥꯛ ꯂꯩꯔꯝꯃꯣ꯫ ꯑꯩꯈꯣꯏ ꯑꯍꯨꯝ ꯏꯃꯥ ꯕꯕꯥꯒ ꯋꯥꯔꯤ ꯁꯥꯟꯅꯔꯨꯒꯦ꯫" "ꯍꯣꯏ ꯚꯥꯏ, ꯌꯥꯝ ꯊꯨꯅꯗꯤ ꯂꯥꯛꯎꯀꯣ꯫" ꯕꯣꯔꯤꯁꯅ, "ꯍꯣꯏ꯫" ꯑꯁꯤ ꯍꯥꯏꯔꯒ ꯃꯈꯣꯏ ꯑꯍꯨꯝ ꯊꯣꯛꯂꯛꯏ꯫ ꯕꯣꯔꯤꯁꯅ, "ꯚꯥꯏ, ꯑꯩꯅ ꯈꯟꯕꯗ ꯃꯣꯅꯥꯗ ꯈꯪꯍꯟꯕꯅ ꯐꯒꯅꯤ ꯈꯜꯂꯦ꯫" ꯔꯥꯍꯨꯜꯅ, "ꯑꯩꯁꯨ ꯈꯜꯂꯤꯕꯅꯦ꯫" ꯌꯥꯏꯐꯕ ꯀꯞꯄꯒ ꯍꯥꯏꯔꯛꯏ, "ꯍꯦ ꯏꯁꯣꯔ, ꯅꯪꯁꯨ ꯐꯠꯃꯟꯗꯦ꯫ ꯀꯔꯤꯒꯤꯅꯣ ꯅꯪꯅ ꯏꯇꯥꯎꯒꯤ ꯄꯨꯟꯁꯤꯕꯨ ꯂꯦꯝꯅ ꯃꯥꯡꯍꯜꯂꯤꯕ? ꯏꯃꯥ ꯂꯩꯕꯥꯛꯀꯤ ꯃꯁꯛ ꯇꯥꯛꯀꯗꯕ ꯃꯤ ꯑꯃꯕꯨ ꯅꯪꯅ ꯂꯦꯝꯅ ꯃꯥꯡꯍꯜꯂꯤꯁꯦ ꯀꯔꯤꯒꯤꯅꯣ? ꯏꯇꯥꯎꯅ ꯀꯅꯥꯗ ꯀꯔꯤ ꯂꯥꯟꯈꯤꯕꯒꯤꯅꯣ?" ꯔꯥꯍꯨꯜ ꯑꯃꯗꯤ ꯕꯣꯔꯤꯁꯁꯨ ꯀꯞꯄꯛꯏ꯫ ꯔꯥꯍꯨꯜꯅ, "ꯚꯥꯏ, ꯇꯣꯛꯑꯣ ꯌꯥꯔꯦ, ꯑꯩ ꯈꯥꯡꯕ ꯉꯝꯗ꯭ꯔꯦ꯫" ꯌꯥꯏꯐꯕꯅ, "ꯚꯥꯏ, ꯑꯩ ꯌꯥꯝ ꯄꯦꯟꯗꯦ, ꯑꯩ ꯏꯁꯣꯔꯕꯨ ꯌꯥꯝ ꯋꯥꯔꯧꯋꯦ꯫" ꯕꯣꯔꯤꯁꯅ, "ꯇꯣꯛꯑꯣ ꯚꯥꯏ, ꯑꯩ ꯃꯣꯅꯥꯗꯣ ꯑꯝꯇ ꯂꯧꯔꯨꯈꯤꯒꯦ꯫" ꯔꯥꯍꯨꯜꯅ, "ꯍꯣꯏ ꯚꯥꯏ, ꯌꯥꯝ ꯊꯨꯅ ꯂꯥꯛꯎꯀꯣ꯫" "ꯍꯣꯏ, ꯑꯩ ꯆꯠꯂꯨꯈꯤꯒꯦ꯫ ꯑꯃꯗꯣ ꯑꯝꯇ ꯐꯖꯅ ꯌꯦꯡꯉꯝꯃꯣ꯫" ꯑꯁꯨꯝꯅ ꯍꯥꯏꯔꯝꯃꯒ ꯆꯠꯈ꯭ꯔꯦ꯫ ꯔꯥꯍꯨꯜꯅ, "ꯚꯥꯏ, ꯇꯣ, ꯃꯃꯥꯍꯣꯏꯅ ꯎꯈ꯭ꯔꯗꯤ ꯅꯨꯡꯉꯥꯏꯔꯣꯏꯌꯦ꯫" ꯌꯥꯏꯐꯕꯅ, "ꯍꯣꯏ ꯚꯥꯏ, ꯑꯩ ꯀꯞꯄꯔꯣꯏ꯫ ꯂꯥꯛꯑꯣ ꯏꯃꯥꯒꯤ ꯃꯅꯥꯛꯇ꯫" "ꯍꯣꯏ꯫" ꯑꯁꯤ ꯍꯥꯏꯔꯒ ꯀꯤꯆꯟꯗ ꯆꯪꯉꯛꯏ꯫ ꯔꯥꯍꯨꯜꯅ, "ꯏꯃꯥ꯫" ꯖꯃꯨꯅꯥ ꯃꯪꯉꯒ ꯂꯩꯔꯝꯕꯗꯨ ꯈꯪꯄ꯭ꯔꯦꯛ ꯈꯪꯉꯤ꯫ ꯍꯥꯎ꯫ ꯔꯥꯍꯨꯜꯅ, "ꯏꯃꯥ, ꯕꯕꯥ ꯀꯥꯏꯗ ꯆꯠꯈꯤꯒꯦ?" ꯖꯃꯨꯅꯥꯅ, "ꯃꯊꯪꯒꯤ ꯀꯥꯁꯤꯗ ꯂꯩꯍꯧꯕꯅꯦ꯫" ꯌꯥꯏꯐꯕꯅ, "ꯏꯃꯥ, ꯀꯣꯐꯤ ꯂꯣꯟꯕꯗꯣ ꯂꯣꯏꯔꯒ ꯂꯥꯛꯑꯣ, ꯋꯥ ꯈꯤꯇ ꯈꯟꯅꯁꯦ꯫" "ꯍꯣꯏ, ꯍꯣꯏ, ꯂꯥꯛꯑꯒꯦ, ꯂꯥꯛꯑꯒꯦ꯫" ꯌꯥꯏꯐꯕꯅ ꯑꯃꯨꯛ, "ꯈꯔ ꯊꯨꯅ ꯂꯥꯛꯑꯣ꯫" ꯀꯤꯆꯟꯗꯒꯤ ꯊꯣꯛꯂꯛꯇꯨꯅ ꯏꯕꯣꯍꯜꯒꯤ ꯃꯅꯥꯛꯇ ꯂꯥꯛꯏ꯫ ꯏꯕꯣꯍꯜꯅ, "ꯏꯕꯨꯡꯉꯣ, ꯅꯣꯏ ꯂꯥꯛꯏꯔꯥ?" ꯔꯥꯍꯨꯜꯅ, "ꯍꯣꯏ ꯕꯥ꯫" ꯏꯕꯣꯍꯜꯅ, "ꯁꯤꯗ ꯐꯝꯃꯣ꯫" ꯌꯥꯏꯐꯕꯅ, "ꯕꯕꯥ, ꯗꯣꯛꯇꯔꯅ ꯀꯩꯀꯩ ꯍꯥꯏꯔꯤꯒꯦ ꯍꯧꯖꯤꯛꯄꯣ?" ꯏꯕꯣꯍꯜ ꯁꯣꯔ ꯁꯥꯡꯅ ꯑꯃꯨꯛꯇꯪ ꯍꯣꯟꯗꯣꯛꯂꯒ, "ꯏꯆꯥꯒꯤ ꯑꯔꯣꯏꯕ ꯃꯇꯝ ꯑꯗꯣ ꯉꯥꯏꯕ ꯅꯠꯇꯅ ꯎꯄꯥꯏ ꯂꯩꯇꯦ꯫" ꯑꯁꯤ ꯍꯥꯏꯔꯒ ꯀꯞꯊꯣꯔꯛꯏ꯫ "ꯀꯅꯥꯗ ꯀꯔꯤ ꯂꯥꯟꯈꯤꯕꯅꯣ ꯈꯪꯗꯦ, ꯉꯁꯤ ꯏꯆꯥꯗ ꯇꯥꯔꯤꯕ ꯗꯁꯥꯁꯦ꯫" ꯔꯥꯍꯨꯜꯒꯤ ꯐꯣꯟꯒꯤ ꯔꯤꯡꯗꯣ ꯂꯥꯛꯏ꯫ ꯔꯥꯍꯨꯜꯅ, "ꯍꯦꯂꯣ꯫" ꯕꯣꯔꯤꯁꯅ, "ꯚꯥꯏ, ꯑꯕꯤꯅꯥꯁꯇꯣ ꯀꯩꯁꯨ ꯇꯧꯗꯕ ꯅꯠꯇ꯭ꯔꯣ?" "ꯉꯁꯥꯏꯗꯤ ꯀꯩꯁꯨ ꯇꯧꯍꯧꯗꯕꯅꯦ꯫ ꯍꯧꯖꯤꯛꯇꯤ?" "ꯍꯧꯖꯤꯛꯇꯤ ꯈꯪꯗꯦ꯫ ꯑꯩ ꯃꯣꯅꯥ ꯄꯨꯔꯛꯑꯦ, ꯑꯃꯗꯣ ꯐꯖꯅ ꯌꯦꯡꯉꯝꯃꯣ꯫" "ꯍꯣꯏ꯫" ꯏꯕꯣꯍꯜꯅ, "ꯍꯩ, ꯃꯃꯥ, ꯅꯪꯕꯨ ꯆꯥꯗꯣ ꯄꯨꯊꯣꯔꯛꯑꯣꯅꯦ꯫" ꯖꯃꯨꯅꯥꯅ, "ꯄꯨꯔꯛꯑꯦ, ꯄꯨꯔꯛꯑꯦ꯫ ꯏꯕꯨꯡꯉꯣ, ꯁꯦ ꯆꯥ꯫" ꯔꯥꯍꯨꯜꯅ, "ꯕꯕꯥ, ꯏꯃꯥ, ꯑꯩ ꯑꯕꯤꯅꯥꯁꯀ ꯊꯛꯎꯔꯒꯦ꯫" ꯏꯕꯣꯍꯜꯅ, "ꯍꯣꯏ, ꯍꯣꯏ꯫ ꯃꯥ, ꯑꯕꯤꯅꯥꯁꯀꯤ ꯆꯥꯗꯣ ꯄꯤꯔꯛꯑꯣ꯫ ꯁꯦ, ꯁꯦ꯫" ꯔꯥꯍꯨꯜ ꯆꯥ ꯀꯞ ꯑꯗꯨ ꯂꯧꯔꯒ ꯑꯕꯤꯅꯥꯁꯀꯤ ꯀꯥꯗ ꯂꯥꯛꯏ꯫ ꯏꯕꯣꯍꯜꯅ, "ꯏꯕꯨꯡꯉꯣ, ꯆꯥ ꯊꯛꯑꯣ꯫" ꯌꯥꯏꯐꯕꯅ, "ꯍꯣꯏ ꯕꯕꯥ꯫" ꯔꯥꯍꯨꯜ ꯑꯕꯤꯅꯥꯁꯀꯤ ꯀꯥꯒꯤ ꯊꯣꯡꯗꯨ ꯍꯥꯡꯗꯣꯛꯑꯒ ꯆꯪꯉꯛꯏ꯫ "ꯑꯕꯤꯅꯥꯁ, ꯍꯧꯒꯠꯂꯣ, ꯁꯦ, ꯀꯣꯐꯤ ꯊꯛꯁꯦ꯫" ꯑꯅꯤꯔꯛ ꯑꯍꯨꯝꯂꯛ ꯀꯧꯕꯗꯣ ꯌꯥꯗꯕꯗꯒꯤ ꯃꯁꯥ ꯅꯣꯝꯃꯒ ꯑꯃꯨꯛ ꯍꯧꯗꯣꯛꯏ꯫ ꯑꯗꯨ ꯐꯥꯎꯕ ꯇꯥꯗꯕꯗꯨꯗ ꯔꯥꯍꯨꯜ ꯄꯥꯈꯠꯂꯛꯏ꯫ ꯃꯈꯨꯠꯇꯨ ꯅꯤꯛꯅ ꯅꯤꯛꯅ ꯑꯕꯤꯅꯥꯁꯀꯤ ꯃꯤꯍꯨꯟ ꯌꯦꯡꯉꯤ꯫ ꯔꯥꯍꯨꯜ ꯃꯅꯤꯡꯗ ꯈꯪꯍꯟ ꯍꯜꯂꯤ꯫ "ꯏꯃꯥ!" ꯍꯥꯏꯅ ꯀꯟꯅ ꯂꯥꯎꯏ꯫ ꯏꯕꯣꯍꯜ, ꯖꯃꯨꯅꯥ ꯑꯃꯗꯤ ꯌꯥꯏꯐꯕ ꯆꯦꯟꯈꯠꯂꯛꯏ꯫ ꯀꯥ ꯃꯅꯨꯡꯗ ꯍꯦꯛ ꯆꯪꯉꯛꯄꯒ ꯔꯥꯍꯨꯜꯒꯤ ꯃꯇꯧꯗꯨ ꯎꯔꯦ꯫ ꯃꯃꯤꯠꯇ ꯄꯤ ꯏꯔꯥ ꯆꯦꯟꯗꯨꯅ ꯅꯤꯡꯉꯝꯗꯕꯒꯤ ꯁꯛꯂꯣꯟ ꯑꯃꯒ ꯂꯣꯏꯅꯅ ꯑꯕꯤꯅꯥꯁꯇ ꯃꯨꯟꯅ ꯌꯦꯡꯗꯨꯅ ꯂꯩꯕꯗꯨ ꯎꯔꯦ꯫ ꯃꯈꯣꯏ ꯑꯍꯨꯝ ꯆꯦꯟꯁꯤꯟꯗꯨꯅ ꯑꯕꯤꯅꯥꯁꯄꯨ ꯀꯧꯏ꯫ ꯖꯃꯨꯅꯥ ꯀꯞꯇꯨꯅ, "ꯏꯃꯥꯒꯤ ꯏꯕꯨꯡꯉꯣ, ꯁꯦ, ꯍꯧꯒꯠꯂꯣ꯫ ꯅꯪ ꯏꯃꯥꯕꯨ ꯅꯨꯡꯁꯤꯗ꯭ꯔꯕꯣ? ꯁꯦ, ꯍꯧꯒꯠꯂꯣ꯫ ꯅꯪ ꯏꯃꯥꯅ ꯀꯧꯕꯁꯦ ꯇꯥꯔꯔꯣꯏꯗ꯭ꯔꯣ?" ꯌꯥꯏꯐꯕꯅ, "ꯚꯥꯏ, ꯅꯪ ꯑꯩꯈꯣꯏꯕꯨ ꯅꯨꯡꯁꯤꯗ꯭ꯔꯕꯣ?" ꯕꯣꯔꯤꯁ ꯑꯃꯗꯤ ꯃꯣꯅꯥꯁꯨ ꯆꯪꯉꯛꯏ꯫ "ꯑꯕꯤ!" ꯋꯥꯗꯨ ꯆꯞ ꯂꯦꯞꯄꯤ꯫ ꯃꯣꯅꯥ ꯑꯉꯥꯎꯕꯤꯒ ꯄꯥꯡꯈꯛ ꯑꯣꯏꯔꯦ꯫ ꯃꯤꯠꯂꯨꯗ ꯄꯤꯔꯥꯡ ꯁꯤꯟꯊꯗꯨꯅ ꯑꯕꯤꯅꯥꯁꯀꯤ ꯃꯅꯥꯛꯇ ꯆꯪꯉꯤ꯫ ꯖꯃꯨꯅꯥꯅ, "ꯏꯕꯦꯝꯃ, ꯅꯪꯒꯤ ꯗꯗꯥꯁꯦ ꯑꯩꯈꯣꯏꯅ ꯀꯧꯕ ꯈꯨꯝꯗ꯭ꯔꯦ꯫ ꯅꯪ ꯑꯝꯇ ꯀꯧꯋꯣ꯫" ꯃꯣꯅꯥ ꯀꯞꯄꯒ ꯂꯠ ꯂꯠ ꯇꯧꯔꯒ ꯍꯥꯏꯔꯛꯏ, "ꯗꯥ, ꯗꯗꯥ, ꯍꯧꯒꯠꯂꯣ꯫ ꯑꯩ ꯂꯥꯛꯑꯦ꯫ ꯅꯪꯅ ꯕꯣꯔꯤꯁꯇ ꯑꯩꯕꯨ ꯌꯥꯝ ꯎꯅꯤꯡꯉꯦ ꯍꯥꯏꯔꯝꯗꯥꯏꯅꯦ? ꯑꯩ ꯂꯥꯛꯑꯦ꯫ ꯍꯧꯒꯠꯂꯣ ꯁꯤꯗ꯫ ꯅꯪ ꯑꯩꯅ ꯀꯧꯕꯁꯦ ꯇꯥꯔꯔꯣꯏꯗ꯭ꯔꯣ? ꯍꯧꯒꯠꯂꯣꯕ꯫ ꯑꯩ ꯅꯪꯒ ꯀꯥꯏꯅꯕ ꯉꯝꯃꯣꯏꯌꯦ꯫ ꯑꯩ ꯅꯪ ꯌꯥꯝ ꯅꯨꯡꯁꯤꯌꯦ, ꯗꯗꯥ꯫" ꯉꯁꯥꯏꯗꯒꯤ ꯇꯨꯃꯤꯟꯅ ꯂꯩꯔꯝꯕ ꯕꯣꯔꯤꯁ ꯑꯕꯤꯅꯥꯁꯀꯤ ꯃꯅꯥꯛꯇ ꯇꯞꯅ ꯆꯪꯁꯤꯟꯗꯨꯅ ꯈꯨꯔꯨ ꯈꯨꯗꯛ ꯀꯨꯜꯂꯒ, "ꯚꯥꯏ, ꯅꯪꯕꯨ ꯌꯥꯝ ꯋꯥꯔꯕꯣ? ꯑꯩꯈꯣꯏ ꯃꯌꯥꯝꯒꯤ ꯃꯤꯠꯀꯤ ꯄꯤꯁꯦ ꯌꯦꯡꯕ ꯉꯝꯗ꯭ꯔꯕꯣ?" ꯏꯕꯣꯍꯜꯅ, "ꯏꯕꯨꯡꯉꯣ, ꯍꯥꯏꯔꯨꯔꯅꯨ, ꯏꯆꯥꯁꯦ ꯌꯥꯝ ꯋꯥꯔꯦ ꯍꯥꯏ꯫ ꯅꯣꯏꯅ ꯀꯧꯕꯗ ꯈꯨꯝꯗ꯭ꯔꯕꯁꯨ ꯏꯆꯥꯅ ꯑꯩꯉꯣꯟꯗ ꯀꯧꯔꯛꯑꯦ꯫ ꯏꯆꯥꯁꯦ ꯌꯥꯝ ꯋꯥꯔꯦ, ꯃꯥ ꯉꯥꯏꯍꯥꯛꯇ ꯄꯣꯊꯥꯈꯤꯒꯦ ꯍꯥꯏꯌꯦ꯫" ꯑꯁꯨꯝꯅ ꯃꯔꯤ ꯃꯇꯥ ꯊꯣꯛꯄꯁꯤꯡꯗꯨ ꯄꯥꯎ ꯄꯤꯗꯨꯅ ꯃꯊꯧ ꯃꯉꯝ ꯂꯣꯏꯅ ꯄꯥꯡꯊꯣꯛꯈ꯭ꯔꯦ꯫ ꯃꯣꯅꯥ ꯑꯕꯤꯅꯥꯁꯀꯤ ꯋꯥꯈꯜ ꯈꯟꯗꯨꯅ ꯂꯩꯔꯦ꯫ ꯋꯥꯈꯜ ꯂꯩꯅꯥ ꯅꯥꯔꯛꯄ ꯇꯥꯔꯦ ꯍꯥꯏꯗꯨꯅ ꯏꯂꯤꯖꯥ ꯑꯃꯗꯤ ꯇꯅꯨꯕꯨ ꯀꯧꯗꯨꯅ ꯂꯩꯃꯤꯟꯅꯍꯜꯂꯝꯃꯤ꯫